ꯍꯦꯜꯂꯣ ꯒꯥꯏꯁ, ꯍꯟꯗꯛꯀꯥꯟꯁꯦ ꯑꯗꯨꯝ ꯑꯩꯅ ꯑꯗꯨꯝ ꯀꯩ ꯍꯥꯏꯅꯤ, ꯀ꯭ꯔꯣꯁꯦ ꯇꯧꯕꯗꯣ, ꯍꯥꯏꯗꯤ ꯂꯣꯟꯕꯗꯣ, ꯑꯗꯨ ꯑꯗꯨꯝ ꯇꯝꯖꯕ ꯑꯣꯏꯅ ꯁꯨꯝ, ꯀꯩ ꯍꯥꯏꯅꯤ, ꯁꯨꯝ ꯍꯣꯕꯤ ꯑꯣꯏꯅ ꯁꯨꯝ ꯇꯧꯕ ꯍꯧꯔꯦꯕꯀꯣ꯫ ꯑꯗꯣ ꯑꯩꯅ ꯕꯖꯥꯔꯗꯒꯤ ꯂꯩꯔꯒꯁꯨ, ꯑꯩꯅ ꯂꯪꯗꯣ ꯂꯩꯔꯒꯁꯨ ꯂꯣꯜꯂꯦꯕꯀꯣ꯫ ꯑꯗꯨ ꯇꯥꯔꯒꯁꯨ ꯈꯔ ꯍꯦꯟꯅ ꯅꯨꯡꯉꯥꯏꯕ, ꯁ꯭ꯋꯥꯏꯗ ꯐꯪꯗꯕ ꯂꯪ ꯃꯈꯜ, ꯑꯩꯈꯣꯏꯒꯤ ꯄ꯭ꯂꯁ ꯌꯥꯔꯟ ꯀꯥꯏ ꯍꯥꯏꯕꯗꯣ, ꯑꯗꯨꯒꯨꯝꯕꯗꯣ ꯑꯩꯅ ꯑꯣꯔꯗꯔ ꯇꯧꯕꯅꯦꯕ꯫ ꯃꯃꯥꯡꯗ ꯑꯩꯅ ꯇꯧꯈ꯭ꯔꯦꯕꯀꯣ, ꯑꯩꯅ ꯍꯥꯏꯗꯤ ꯁꯤꯖꯤꯟꯅꯕ ꯅꯨꯡꯉꯥꯏꯕ꯭ꯔꯥ ꯍꯥꯏꯅ ꯑꯅꯤꯇꯪ ꯂꯩꯔ ꯇ꯭ꯔꯥꯏ ꯇꯧꯈ꯭ꯔꯦ, ꯑꯗꯨꯒ ꯌꯥꯝ ꯅꯨꯡꯉꯥꯏꯔ ꯂꯩꯔꯝꯕꯗꯣ꯫ ꯑꯗꯨꯗꯨꯒꯤ ꯑꯃꯨꯛꯀ ꯑꯩꯅ ꯃꯌꯥꯝ ꯑꯃꯨꯛꯀ ꯆꯦꯜꯂꯦꯕꯀꯣ꯫ ꯍꯥꯏꯗꯤ ꯄꯣꯠꯇꯣ ꯍꯥꯟꯅ ꯇꯦꯁ ꯇꯧꯕ ꯑꯣꯏꯅ ꯑꯅꯤ ꯂꯩꯔꯨꯔꯦ, ꯑꯗꯨꯒ ꯌꯥꯝ ꯅꯨꯡꯉꯥꯏꯔꯝꯕꯗꯨꯒꯤ ꯑꯃꯨꯛ ꯃꯌꯥꯝꯁꯦ ꯂꯩꯔꯕꯅꯦꯕꯀꯣ꯫ ꯑꯗꯣ ꯁꯤꯒꯤ ꯄꯦꯀꯦꯠꯁꯤꯅ ꯍꯥꯟꯅ ꯑꯣꯔꯗꯔ ꯇꯧꯕꯅꯦ, ꯑꯗꯨꯒ ꯈꯤꯇꯪ ꯃꯆꯥ ꯑꯃꯁꯨ ꯌꯧꯔꯛꯀꯗꯕꯗꯤ ꯋꯥꯠꯂꯤ, ꯑꯗꯨꯗꯨꯗꯤ ꯌꯧꯔꯛꯇ꯭ꯔꯦ꯫ ꯑꯗꯨ ꯃꯌꯥꯝꯗ ꯁꯨꯝ ꯎꯠꯆꯔꯛꯀꯦ ꯀꯩ ꯀꯩꯅꯣ ꯍꯥꯏꯕꯗꯤ ꯂꯪ ꯃꯁꯛꯇꯣ꯫ ꯑꯣꯀꯦ, ꯁꯤꯗ ꯌꯥꯎꯔꯤ ꯃꯌꯥꯝꯁꯤꯅꯦ꯫ ꯁꯤꯒꯤ ꯂꯪ ꯃꯌꯥꯝꯁꯤꯅꯦ꯫ ꯁꯤꯒꯤ ꯂꯪꯁꯦ ꯀꯩꯅꯣꯗꯨꯅꯦꯕꯀꯣ, ꯄ꯭ꯂꯁ ꯌꯥꯔꯟ, ꯑꯩꯈꯣꯏꯒꯤ ꯄ꯭ꯂꯁꯤꯒꯨꯝꯕ ꯂꯣꯟꯕ ꯌꯥꯕ, ꯑꯗꯩꯗꯤ ꯌꯥꯝ ꯃꯣꯟꯕ ꯇꯥꯏꯞꯇꯣ ꯑꯗꯨꯗꯨꯅꯦꯕꯀꯣ꯫ ꯍꯥꯏꯗꯤ ꯈꯔ ꯚꯦꯜꯚꯦꯇꯤ ꯑꯣꯏꯕ ꯄꯣꯠꯁꯦ, ꯚꯦꯜꯚꯦꯇꯤ ꯑꯣꯏꯕ ꯌꯥꯔꯟꯅꯦ꯫ ꯑꯗꯣ ꯀꯂꯔꯁꯦ, ꯑꯩ ꯀꯂꯔꯁꯤꯡꯁꯨ ꯌꯥꯝ ꯗ ꯂꯩꯔꯦ꯫ ꯑꯗꯣ ꯀꯂꯔꯁꯤꯡꯁꯦ ꯁꯤꯗ ꯑꯉꯥꯡ ꯑꯃ ꯀꯟꯅ ꯃꯣꯕꯥꯏꯜ ꯂꯤꯖꯦꯟ ꯁꯥꯟꯅꯔꯤ꯫ ꯕꯣꯟꯕꯣꯟ ꯄꯦꯟꯗꯥ ꯕꯦꯕꯤ ꯀꯧꯋꯦ꯫ 100% ꯄꯣꯂꯤꯑꯦꯁꯇꯔ꯫ ꯁꯤꯒꯤ ꯂꯪꯁꯤꯗ ꯁꯤꯖꯤꯟꯅꯒꯗꯕ ꯀ꯭ꯔꯣꯁꯦ ꯍꯨꯛꯁꯦ ꯑꯩꯈꯣꯏꯒꯤ 4.5 ꯁꯤꯒꯤꯁꯦ ꯑꯣꯏꯗꯣꯏꯅꯦꯕꯀꯣ꯫ ꯁꯤꯁꯤꯅ ꯈꯤꯇꯪ ꯂꯥꯏꯠ, ꯁꯤꯁꯤꯅ ꯑꯃꯨꯛ ꯗꯥꯔꯀꯔ ꯑꯣꯏꯌꯦꯕꯀꯣ꯫ ꯑꯗꯨꯗꯨꯒ ꯁꯤꯒꯤ ꯃꯊꯪꯒꯤꯁꯤꯅ ꯀꯩ, ꯑꯗꯨꯒ ꯁꯤꯒꯤ ꯀ꯭ꯔꯤꯝ ꯀꯂꯔ, ꯄꯨꯔꯥ ꯋꯥꯏꯠꯁꯨ ꯅꯠꯇꯦꯕꯀꯣ, ꯁꯤꯒꯤ ꯈꯔ ꯀ꯭ꯔꯤꯝ ꯀꯂꯔ ꯑꯣꯏꯕꯁꯤꯅ ꯑꯩꯅ ꯑꯍꯨꯝ ꯆꯦꯟꯕꯅꯦ꯫ ꯁꯤꯗ ꯂꯩꯔꯦ꯫ ꯄꯥꯏꯕꯗ ꯌꯥꯝ ꯅꯨꯡꯉꯥꯏꯕꯗꯣ ꯈꯪꯕ꯭ꯔꯥ? ꯃꯣꯟ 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 ꯂꯥꯎꯕꯗꯣ ꯑꯗꯨꯗꯣ ꯑꯣꯏꯌꯦ꯫ ꯑꯗꯨꯒ ꯁꯤꯒꯤꯁꯤꯅ ꯄꯔꯄꯜ ꯂꯩꯔꯦ꯫ ꯃꯊꯪꯒꯤꯁꯤꯅ ꯌꯦꯜꯂꯣ꯫ ꯑꯗꯨꯒ ꯂꯥꯁꯀꯤ ꯑꯅꯤꯁꯤꯅ ꯄꯤꯡꯛ ꯀꯂꯔ꯫ ꯑꯗꯣ ꯃꯥꯒꯤ ꯃꯁꯛꯁꯦ ꯌꯦꯡꯉꯣ, ꯌꯥꯝ ꯃꯣꯟ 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 ꯂꯥꯎꯋꯦꯕ꯫ ꯑꯩꯅ ꯐꯥꯔꯁ ꯑꯣꯔꯗꯔ ꯇꯧꯕꯗꯨꯗ ꯁꯤꯒꯤ ꯄꯤꯡꯛ ꯀꯂꯔꯁꯦ ꯂꯩꯕꯅꯦꯕꯀꯣ꯫ ꯑꯗꯨꯗꯨꯒ ꯁꯤꯗꯒꯤ ꯍꯦꯟꯅ ꯆꯥꯎꯕ ꯑꯃꯁꯨ ꯂꯩꯌꯦꯕꯀꯣ꯫ ꯑꯗꯨꯗꯨꯁꯨ ꯑꯣꯔꯗꯔ ꯇꯧꯋꯦꯕ ꯈꯔ, ꯑꯗꯨꯗꯣ ꯌꯧꯔꯛꯇ꯭ꯔꯤ꯫ ꯑꯁꯤꯗꯒꯤ ꯍꯦꯟꯅ ꯆꯥꯎꯕ ꯂꯪꯗꯨꯅ ꯁꯤꯒꯤ ꯂꯪꯁꯦ ꯑꯣꯏꯗꯣꯏꯅꯦ꯫ ꯑꯗꯣ ꯁꯤꯁꯦ ꯑꯩꯁꯦ ꯂꯣꯟꯕ ꯍꯧꯔꯝꯃꯒ ꯂꯣꯏꯁꯟꯗ꯭ꯔꯦ, ꯂꯪꯗꯣ ꯂꯣꯏꯊꯣꯛꯈꯤꯕꯒꯤ꯫ ꯂꯪ ꯂꯣꯏꯊꯣꯛꯈꯤꯕꯒꯤ ꯂꯣꯟꯕ ꯂꯣꯏꯁꯟꯕ ꯉꯝꯗ꯭ꯔꯦ꯫ ꯑꯗꯨꯒ ꯁꯤꯒꯤ ꯄꯤꯡꯛ, ꯁꯤꯒꯤ ꯌꯥꯔꯟꯁꯤꯅ ꯑꯩꯅ ꯁꯤꯒꯤ ꯕꯦꯒ ꯃꯆꯥꯁꯦ ꯂꯣꯟꯕꯅꯦ꯫ ꯑꯗꯣ ꯁꯤꯒꯤ ꯕꯦꯒ ꯃꯆꯥꯁꯦ ꯀꯩ ꯍꯥꯏꯅꯤ, ꯁꯤꯝꯄꯜ ꯑꯣꯏꯃꯟꯈ꯭ꯔꯦꯕꯀꯣ꯫ ꯑꯗꯨꯗꯨꯅ ꯑꯩꯅ ꯄꯔꯜꯁ ꯂꯩꯌꯦꯕꯀꯣ, ꯄꯔꯜꯁꯁꯨ ꯅꯞꯇꯣꯏꯅꯦ ꯁ꯭ꯋꯥꯏꯗ꯫ ꯑꯗꯨꯝ ꯀꯩ ꯍꯥꯏꯅꯤ, ꯄꯨꯅꯔꯁꯨ ꯄꯨꯅꯗ꯭ꯔꯁꯨ ꯑꯗꯨꯝ ꯁꯨꯝ ꯁꯦꯝꯅꯤꯡꯕꯗꯣ ꯑꯗꯨꯒꯤ꯫ ꯑꯗꯣ ꯑꯩꯁꯦ ꯉꯥꯛꯇꯪ ꯂꯩꯔꯒ ꯏꯃꯥꯟꯅꯕꯤ ꯑꯃ ꯂꯥꯛꯀꯅꯤ, ꯑꯗꯨꯗꯨꯒ ꯑꯩꯒꯤ ꯄꯥꯁꯨ ꯍꯥꯞꯄ ꯆꯠꯂꯨꯗꯣꯏꯅꯦ꯫ ꯑꯗꯨꯅꯤ ꯃꯊꯪ ꯃꯊꯪ ꯎꯠꯆꯔꯛꯑꯒꯦ꯫ ꯄꯨꯡ 700 ꯉꯥꯏꯔꯕ ꯃꯇꯨꯡꯗ ꯌꯧꯔꯛꯑꯦ ꯏꯃꯥꯟꯅꯕꯤ꯫ ꯍꯧꯖꯤꯛ ꯄꯥ ꯍꯥꯞꯄ ꯆꯠꯂꯤꯕꯀꯣ, ꯈꯨꯌꯥꯊꯣꯡꯗꯅꯦ꯫ ꯑꯗꯣ ꯃꯐꯝꯗꯣ ꯌꯧꯔꯒ ꯑꯗꯨꯝ ꯎꯠꯂꯛꯀꯦ꯫ ꯁꯤꯒꯤ ꯄꯥꯟꯊꯣꯏ ꯂꯥꯁꯁꯦ ꯁꯤꯗ ꯍꯥꯞꯇꯣꯏꯅꯦ꯫ ꯑꯩꯗꯣ ꯄꯥꯁꯦ ꯑꯝꯇ ꯌꯥꯎꯗ꯭ꯔꯕꯅꯦ꯫ ꯎꯗꯔꯦ꯫ ꯎꯗ꯭ꯔꯕꯅꯦ꯫ ꯌꯥꯗ꯭ꯔꯦ꯫ ꯇꯨꯝꯕ ꯂꯥꯛꯑꯦ꯫ ꯁꯨꯞꯅꯕ ꯊꯝꯃꯤꯅꯤ ꯀꯩꯅꯣ, ꯁꯨꯞꯀꯗꯕꯅꯤ꯫ ꯏꯃꯥ ꯁꯨꯞꯄꯣ꯫ ꯑꯃ ꯍꯥꯏꯕ꯭ꯔꯤꯠ ꯍꯥꯏꯕ ꯀꯩꯅꯣ, ꯊꯥꯒꯠꯂꯛꯄꯗ ꯌꯥꯎꯕꯗꯣ꯫ ꯑꯗꯨꯃꯥꯏꯅ ꯑꯗꯨꯝ ꯍꯥꯞꯄꯤꯌꯨ꯫ ꯃꯥꯁꯦ ꯈꯔ ꯍꯥꯞꯄ ꯂꯣꯏꯔꯦꯕꯀꯣ꯫ ꯑꯗꯨꯒ ꯃꯥꯔꯇꯤꯅꯥ, ꯗꯥꯏꯅꯥ ꯑꯩꯈꯣꯏ ꯑꯍꯨꯝꯁꯦ ꯑꯆꯥꯄꯣꯠ ꯑꯃ ꯆꯥꯔꯨꯈꯤꯒꯦ꯫ ꯁꯤ ꯆꯥꯅꯤꯡꯕ ꯁꯤꯗ꯫ ꯀꯔꯤꯅꯣ? ꯃꯊꯛꯇ꯫ ꯌꯥꯔꯦ, ꯆꯥꯅꯤꯡꯗꯦ꯫ ꯑꯩ ꯍꯥꯏꯔꯛꯀꯦ ꯑꯗꯨꯝ꯫ ꯈꯨꯁꯥꯎꯁꯦ ꯀꯩꯅꯣ, ꯄꯩꯁꯥꯗꯤ ꯌꯥꯝ ꯁꯥꯎꯕ ꯃꯥꯜꯂꯦ꯫ ꯑꯩꯈꯣꯏꯁꯦ ꯌꯦꯡꯉꯣ, ꯆꯥꯕꯁꯦ ꯑꯣꯛꯇ꯭ꯔꯦ ꯍꯥꯏꯔ ꯑꯗꯨꯅ ꯃꯊꯛꯇ ꯑꯣꯛꯇꯕꯩ ꯅꯠꯇꯕ, ꯄꯤꯖꯥꯗꯣ ꯑꯃꯨꯛ ꯆꯥꯅꯤꯡꯕꯒꯤ꯫ ꯃꯊꯛꯇ ꯆꯥꯕ ꯌꯥꯕ ꯆꯥ ꯂꯣꯏꯔꯒ꯫ ꯗꯥꯏꯅꯥꯁꯦ ꯉꯁꯤ ꯆꯥꯛ ꯆꯥꯔꯛꯇ꯭ꯔꯦ, ꯑꯗꯨꯒꯤ ꯄꯨꯛ ꯄꯦꯟꯅ ꯄꯤꯖꯔꯒꯦ ꯇꯧꯕꯅꯦ꯫ ꯀꯩꯒꯤ ꯄꯤꯖꯥꯅꯣ? ꯈꯪꯗꯦꯗ ꯑꯩ꯫ ꯆꯥꯏ꯫ ꯑꯩꯈꯣꯏꯗꯤ ꯇꯤꯛ ꯂꯥꯎꯅ꯫ ꯀꯤꯀꯤ, ꯁ꯭ꯅꯣꯋꯤ꯫ ꯅꯠꯇꯦ, ꯇꯩꯕꯗꯨꯅꯦ꯫ ꯅꯥꯀꯟꯗꯒ ꯂꯣꯏ ꯊꯣꯛꯂꯛꯑꯦ ꯇꯣ꯫ ꯄꯃꯥ ꯍꯦ꯫ बोले कैसे। ꯁꯛꯇꯣ ꯑꯝꯇ ꯎꯠꯂꯛꯑꯣ꯫ बोले कैसे। ꯑꯩ ꯁꯤꯔꯦ꯫ ꯑꯩ ꯅꯪꯕꯨ ꯉꯥꯏꯔꯤ, ꯉꯥꯏꯈꯤꯒꯅꯤ, ꯉꯁꯤꯁꯨ ꯉꯥꯏꯔꯤ꯫ ꯁꯤꯗ ꯂꯥꯛꯑꯣ꯫ ꯆꯤꯃꯦꯔꯤ, come here. ꯀꯔꯤꯅꯣ? ꯀꯩꯝ ꯇꯧꯗ꯭ꯔꯣ, ꯀꯤꯝꯃꯦꯔꯤ? ꯃꯦꯔꯤ ꯈ꯭ꯔꯤꯁꯃꯥꯁ ꯑꯝꯇ ꯍꯥꯏꯔꯝꯃꯣ꯫ ꯍꯥꯏꯌꯣ꯫ ꯃꯦꯔꯤ ꯈ꯭ꯔꯤꯁꯃꯥꯁ꯫ ꯁꯤꯃꯥ ꯌꯦꯡꯉꯨꯔꯁꯤ ꯂꯥꯛꯑꯣ꯫ ꯁꯦ, ꯑꯩꯅ ꯉꯔꯥꯡ ꯇꯨꯕ ꯕꯦꯒꯁꯦ ꯇꯪꯈꯥꯏ ꯑꯃ ꯂꯣꯏꯔꯦ꯫ ꯄꯔꯄꯜꯒ ꯋꯥꯏꯠꯀ꯫ 250꯫ 250, 200 ꯃꯥꯏ꯫ ꯀꯗꯥꯏ ꯆꯠꯇꯣꯏꯅꯣ? ꯀꯗꯥꯏ ꯆꯠꯇꯣꯏꯅꯣ? ꯍꯧꯔꯦꯟꯒꯤꯅꯦ꯫ ꯑꯩ ꯌꯦꯡꯉꯔꯣꯏ꯫ ꯍꯧꯔꯦꯟ ꯌꯦꯡꯉꯨꯁꯦ ꯍꯥꯏꯕ꯫ ꯍꯥ? ꯀꯩ ꯍꯥꯏꯅꯣ? ꯑꯩꯈꯣꯏ ꯍꯧꯖꯤꯛ ꯁꯣꯞꯄꯤꯡ ꯆꯠꯂꯨꯈꯤꯒꯦ, ꯈ꯭ꯔꯤꯁꯃꯥꯁ ꯁꯣꯞꯄꯤꯡ꯫ ꯈ꯭ꯔꯤꯁꯃꯥꯁ ꯁꯣꯞꯄꯤꯡ ꯍꯥꯏꯖ ꯋꯥꯅꯦ, ꯈ꯭ꯔꯤꯁꯃꯥꯁꯀꯤ ꯄꯣꯠ ꯆꯩꯒ ꯂꯩꯗꯧ ꯃꯥꯟꯕ꯭ꯔꯥ? ꯈ꯭ꯔꯤꯁꯃꯥꯁꯀꯤ ꯄꯣꯠ ꯆꯩ ꯂꯩꯒꯗꯕ ꯅꯠꯇꯦ, ꯑꯗꯨꯝ ꯈ꯭ꯔꯤꯁꯃꯥꯁ ꯅꯨꯃꯤꯠꯇ ꯅ꯭ꯌꯨ ꯌꯔꯒꯤ ꯒꯤꯐ ꯂꯩꯔꯨꯒꯦ ꯇꯧꯕꯅꯦ, ꯑꯗꯨꯒꯤ ꯑꯗꯨꯝ ꯈ꯭ꯔꯤꯁꯃꯥꯁ ꯅꯨꯃꯤꯠꯇ ꯆꯠꯄꯩ ꯈ꯭ꯔꯤꯁꯃꯥꯁ ꯁꯣꯞꯄꯤꯡ ꯇꯥꯈ꯭ꯔꯦ꯫ ꯃꯌꯥꯝ ꯗꯥꯏꯔꯥꯁꯦ ꯋꯦꯗꯅꯁꯗꯦ ꯃꯥꯟꯕꯅꯦ꯫ ꯋꯦꯗꯅꯁꯗꯦ ꯃꯥꯟꯕꯅꯦ꯫ ꯁꯤꯗ ꯂꯩꯔꯛꯑꯦ ꯑꯩꯒꯤ ꯅ꯭ꯌꯨ ꯌꯔ ꯒꯤꯐ, ꯑꯗꯒꯤ KFC order ꯇꯧꯔꯤ, ꯑꯗꯨꯒ ꯆꯥꯕꯗꯤ ꯌꯨꯝꯗ ꯆꯥꯔꯨꯔꯅꯤ꯫ ꯑꯩꯈꯣꯏ ꯄꯥꯔꯇꯤ ꯃꯆꯥ ꯑꯃ, KFC party ꯃꯆꯥ ꯑꯃ ꯇꯧꯔꯅꯤ ꯈ꯭ꯔꯤꯁꯃꯥꯁ꯫ ꯑꯗꯨꯛꯀꯤ ꯃꯇꯤꯛ This is ꯑꯩꯈꯣꯏ ꯍꯧꯖꯤꯛ ꯀꯟꯅ Netflix and chill. Say cheers, everyone. 여기 두 개의 섬이 있습니다. 서로의 도가 있습니다. 즐기며 서로 지금 ꯆꯥꯊꯒꯦ꯫ ꯃꯤꯛꯆꯔꯁꯨ ꯂꯩꯔꯦ꯫ ꯑꯩ ꯇꯣꯠꯆꯔꯛꯀꯦ, ꯈꯪꯕ꯭ꯔꯥ? ꯏꯁꯥꯒꯤ ꯚ꯭ꯂꯣꯒ ꯌꯦꯡꯖꯔꯤ꯫ Hi, Dum Dum is the cameraman. ꯑꯩꯅ ꯇꯣꯠꯆꯔꯤ, ꯈꯪꯕ꯭ꯔꯥ? ꯗꯨꯝꯗꯨꯝ ꯅꯪ ꯂꯥꯛꯄꯗꯤ ꯈꯪꯕ꯭ꯔꯥ? ꯏꯟꯇꯔꯒꯦꯁꯟ ꯑꯃꯨꯛ꯫ ꯆꯥꯛ ꯁꯤꯗ ꯗꯥ ꯃꯥꯏꯀꯦꯜ ꯂꯩꯁꯜꯂꯦ꯫ ꯗꯨꯝꯗꯨꯝ ꯅꯪ ꯆꯠꯈꯤꯕꯗꯤ ꯈꯪꯕ꯭ꯔꯥ? ꯑꯩꯅ ꯃꯔꯤ ꯂꯦꯞꯄꯦ, ꯈꯪꯕ꯭ꯔꯥ? ꯈꯪꯉꯦ ꯌꯥꯔꯦ꯫ ꯆꯥꯕ ꯍꯧꯈꯤꯅꯨ, ꯈꯪꯕ꯭ꯔꯥ? ꯇꯣꯠꯄꯅꯦ, ꯈꯪꯕ꯭ꯔꯥ? ꯌꯥꯔꯁꯤ, ꯌꯥꯔꯁꯤ, ꯀꯥꯅꯣ ꯄꯤꯔꯛꯑꯣꯁꯦ꯫ ꯑꯩꯅ ꯇꯣꯠꯄꯁꯤ ꯃꯍꯥꯎ ꯑꯃꯗꯤ ꯌꯥꯎꯅꯤꯗ꯫ ꯑꯌꯥ, ꯃꯌꯥꯝ ꯆꯥꯁꯦ꯫ ꯁꯥꯔꯅꯤꯌꯦ, ꯍꯥꯟꯅ ꯁꯥꯏ ꯍꯥꯏꯕ꯫ ꯁꯥꯒꯗꯕꯅꯤ꯫ ꯈꯥꯕꯩꯅ ꯀꯣꯠꯇꯣꯏꯅꯦ ꯌꯦꯡꯉꯨꯀꯣ꯫ ꯁꯤ ꯃꯇꯥꯡꯁꯤꯗꯅ ꯑꯩꯁꯦ ꯚꯤꯗꯤꯑꯣꯁꯤꯒꯤ ꯑꯥꯎꯇ꯭ꯔꯣ ꯅꯝꯃꯤꯅꯦꯅ ꯇꯧꯔꯒ ꯃꯥꯏꯛꯁꯦ ꯁꯝꯃꯒꯁꯨ ꯑꯣꯟ ꯇꯧꯔꯝꯗꯗꯅ ꯃꯈꯣꯟ ꯇꯥꯔꯝꯗ꯭ꯔꯦꯕꯀꯣ꯫ ꯑꯗꯣ ꯁꯤ ꯑꯩꯅ ꯉꯁꯥꯏ ꯂꯣꯟꯕ ꯍꯧꯕ ꯕꯦꯒꯇꯨꯅꯦ꯫ ꯁꯨꯃꯥꯏꯅ ꯇꯧꯔꯦ, ꯄꯔꯜ ꯈꯔ ꯅꯞꯁꯜꯂꯦ, ꯑꯗꯨꯒ ꯁꯦꯞꯁꯤꯗꯤ ꯈꯤꯇꯪ ꯃꯑꯣꯡ ꯑꯃ ꯏꯇꯥ ꯇꯥꯗ꯭ꯔꯦ, ꯑꯗꯨꯁꯨ it's okay. ꯑꯗꯨꯒ ꯁꯤꯁꯤꯅ ꯉꯁꯥꯏ ꯑꯩꯅ ꯌꯧꯔꯛꯀꯅꯤ ꯍꯥꯏꯕ ꯄꯦꯀꯦꯖꯇꯨꯅꯦ, ꯁꯤꯁꯨ ꯌꯧꯔꯛꯑꯦ꯫ ꯁꯤꯁꯨ ꯑꯗꯨꯝ ꯍꯥꯡꯇꯣꯔꯒ ꯎꯠꯆꯔꯛꯀꯦ꯫ ꯁꯤꯒꯤꯁꯤꯗ ꯉꯁꯥꯏ ꯑꯩꯅ ꯎꯠꯄ ꯌꯥꯔꯟꯗꯣ ꯑꯗꯨꯒ ꯆꯞ ꯃꯥꯟꯅꯕꯗ ꯕ꯭ꯂꯦꯛ ꯀꯂꯔ ꯑꯃ ꯌꯥꯎꯔꯦ꯫ ꯑꯗꯨꯗꯨꯒ ꯁꯤꯁꯤꯅ ꯍꯦꯟꯅ ꯆꯥꯎꯕ ꯂꯪꯅꯦ, ꯁꯤꯁꯤꯅ ꯍꯦꯟꯅ ꯉꯁꯥꯏꯒꯤꯗꯨꯗꯒꯤ ꯍꯦꯟꯅ ꯆꯥꯎꯋꯦꯕꯀꯣ, ꯇꯥꯋꯦꯜꯒꯤ ꯇꯥꯏꯞ ꯇꯧꯕꯅꯦ ꯃꯁꯛꯁꯦ꯫ ꯌꯥꯝꯅꯁꯨ ꯃꯣꯜꯂꯦ ꯁꯤꯁꯨ꯫ ꯑꯗꯨꯗꯨꯒ ꯑꯗꯨ ꯍꯥꯏꯅ ꯁꯥꯏꯖ ꯑꯅꯤꯁꯦ ꯈꯦꯠꯅꯕꯅꯦ꯫ ꯑꯗꯨꯒ ꯁꯤꯒꯤ ꯀꯂꯔ ꯃꯈꯜ ꯑꯅꯤꯁꯤ ꯑꯃꯒ ꯂꯧꯔꯦ꯫ ꯁꯤꯁꯤꯅ ꯈꯤꯇꯪ ꯂꯥꯏꯠ ꯑꯣꯏ, ꯑꯃꯗꯨꯒ ꯑꯃꯁꯤꯅ ꯈꯤꯇꯪ ꯗꯥꯔꯀꯔ ꯑꯣꯏ꯫ ꯁꯨꯃꯥꯏꯅ ꯇꯧꯋꯦ ꯀꯂꯔꯁꯦ꯫ ꯀꯩ ꯍꯥꯏꯅꯤ, ꯐꯖꯩꯌꯦ, ꯐꯤꯁꯨ ꯌꯥꯝ ꯅꯨꯡꯉꯥꯏꯕꯀꯣ꯫ ꯁꯤꯅꯤ꯫ ꯑꯗꯣ ꯃꯌꯥꯝ, ꯚꯤꯗꯤꯑꯣꯁꯦ ꯃꯇꯥꯡ ꯁ꯭ꯋꯥꯏꯁꯤꯗ ꯂꯣꯏꯁꯤꯟꯖꯔꯒꯦ꯫